BJP Manipur ꯄ꯭ꯔꯗꯦꯁꯀꯤ ꯃꯍꯨꯠ ꯁꯤꯟꯖꯔꯒ ꯑꯅꯧꯕ ꯆꯍꯤꯒꯤ ꯌꯥꯏꯐ ꯄꯥꯎꯖꯦꯜꯁꯨ ꯄꯤꯖꯔꯤ, ꯑꯗꯨꯒ ꯋꯥꯐꯝ ꯈꯔ ꯊꯝꯖꯒꯦ꯫ ꯑꯩꯈꯣꯏ ꯄꯨꯝꯅꯃꯛꯅ ꯌꯥꯝꯅ ꯃꯃꯥꯡꯗꯒꯤꯁꯨ ꯑꯗꯨꯝ ꯍꯥꯏꯅꯔꯒ ꯂꯩꯔꯦ, ꯃꯗꯨꯗꯤ ꯍꯧꯖꯤꯛ ꯂꯩꯔꯤꯕ ꯃꯅꯤꯄꯨꯔꯒꯤ ꯐꯤꯕꯝ ꯑꯩꯈꯣꯏ ꯄꯨꯝꯅꯃꯛꯅ ꯈꯪꯉꯤ, ꯌꯥꯝꯅ ꯂꯥꯏꯕꯛ ꯊꯤꯕ ꯊꯧꯗꯣꯛ ꯋꯥꯊꯣꯛ, ꯑꯗꯨꯒ ꯏꯔꯥꯡ ꯑꯁꯤꯅ ꯃꯅꯤꯄꯨꯔꯒꯤ ꯃꯤꯌꯥꯝꯗ ꯄꯤꯔꯤꯕ ꯆꯩꯊꯦꯡ ꯑꯁꯤ ꯌꯦꯡꯉꯒ ꯑꯩꯈꯣꯏ ꯌꯥꯔꯤꯕ ꯃꯈꯩ ꯔꯥꯖꯅꯤꯇꯤꯒꯤ ꯑꯋꯥꯏ ꯑꯈꯨꯝ ꯇꯧꯅꯕ, ꯉꯥꯡꯅꯕ, ꯍꯨꯟꯅꯕꯁꯤ ꯃꯅꯤꯄꯨꯔꯒꯤ ꯃꯤꯌꯥꯝꯅ ꯇꯥꯅꯤꯡꯗꯦ꯫ ꯑꯋꯥꯏ ꯑꯈꯨꯝ ꯇꯧꯅꯕꯒꯤ ꯉꯥꯡꯅꯕꯗꯨ ꯅꯠꯇꯕꯗ, ꯉꯥꯡꯅꯔꯤꯕꯗꯨꯅ ꯋꯥꯐꯝ ꯑꯃ ꯊꯝꯃꯒ ꯑꯃꯨꯛ ꯏꯔꯥꯡꯗꯨꯗ ꯔꯥꯖꯅꯤꯇꯤ ꯇꯧꯁꯤꯟꯕꯒꯤ ꯐꯤꯕꯝ ꯑꯃ ꯂꯥꯛꯄ, ꯁꯤꯁꯨ ꯇꯧꯔꯣꯏꯗꯕ ꯐꯤꯕꯝ ꯑꯃꯈꯛ ꯑꯩꯈꯣꯏ ꯂꯩꯕꯗꯨ, ꯅꯨꯡꯉꯥꯏꯇꯕ ꯃꯤꯌꯥꯝꯗ ꯐꯥꯎꯕꯗꯨ, BJPꯁꯨ, BJP Manipur ꯄ꯭ꯔꯗꯦꯁꯁꯨ ꯃꯗꯨꯒꯤ ꯃꯅꯨꯡꯗ ꯂꯩꯕ ꯄꯣꯠ ꯑꯃꯈꯛ ꯑꯣꯏꯕꯅꯤꯅ, ꯑꯩꯈꯣꯏꯁꯨ ꯃꯁꯤꯒꯤ ꯄꯣꯂꯤꯇꯤꯀꯤꯡ ꯍꯥꯏꯒꯗ꯭ꯔꯥ, ꯄꯣꯂꯤꯇꯤꯁꯥꯏꯖ ꯇꯧꯕ ꯍꯥꯏꯒꯗ꯭ꯔꯥ, ꯄꯣꯂꯤꯇꯤꯀꯦꯂꯥꯏꯖ ꯇꯧꯕ ꯍꯥꯏꯒꯗ꯭ꯔꯥ, ꯑꯩꯈꯣꯏ ꯃꯁꯤ ꯇꯧꯐꯝ ꯊꯣꯛꯇꯕ ꯄꯣꯠ ꯑꯃꯅꯤ ꯍꯥꯏꯗꯨꯅ ꯂꯩꯖꯕꯅꯤ꯫ ꯑꯗꯨꯕꯨ ꯇꯉꯥꯏꯐꯗꯕ ꯋꯥꯐꯝ ꯈꯔꯗ BJP ꯑꯩꯈꯣꯏ ꯌꯥꯝꯅ ꯇꯉꯥꯏꯐꯗꯦꯅ ꯈꯜꯂꯒ ꯋꯥꯐꯝ ꯈꯔꯗꯤ ꯑꯩꯈꯣꯏ ꯃꯤꯌꯥꯝꯗ ꯑꯗꯨꯝ ꯄꯥꯔꯇꯤꯒꯤ ꯄ꯭ꯔꯁꯤꯗꯦꯟꯠ, ꯄꯥꯔꯇꯤꯒꯤ ꯃꯥꯏꯀꯩꯗꯒꯤ, ꯑꯗꯨꯒ ꯄꯥꯔꯇꯤꯒꯤ ꯊꯧ ꯄꯨꯔꯤꯕ ꯐꯪꯁꯅꯔꯤꯁꯤꯡꯅ ꯑꯗꯨꯝ ꯀ꯭ꯂꯥꯔꯤꯐꯤꯀꯦꯁꯟ ꯃꯇꯝ ꯃꯇꯝꯒꯤ ꯄꯤꯗ ꯌꯥꯗꯕ ꯃꯇꯥꯡꯗ ꯄꯤ꯫ ꯁꯔꯀꯥꯔꯒꯤꯗꯤ ꯑꯩꯈꯣꯏ ꯄꯨꯝꯅꯃꯛꯄꯨ ꯂꯨꯆꯤꯡꯕꯤꯔꯤꯕ ꯁ꯭ꯔꯤ N ꯕꯤꯔꯦꯟꯅ ꯃꯥꯒꯤ ꯁꯔꯀꯥꯔꯒꯤ ꯂꯩꯔꯤꯕ ꯁ꯭ꯇꯦꯟ ꯑꯗꯨ ꯍꯦꯛ ꯍꯧꯔꯛꯄꯗꯒꯤꯅ ꯉꯁꯤ ꯐꯥꯎꯕ ꯑꯩꯈꯣꯏ ꯌꯥꯝꯅ ꯃꯌꯦꯛ ꯁꯦꯡꯅ ꯃꯤꯌꯥꯝꯗ ꯊꯝꯂꯒ ꯂꯥꯛꯏ꯫ ꯑꯗꯨꯕꯨ ꯂꯥꯏꯕꯛ ꯊꯤꯕꯗꯤ ꯏꯟꯗꯤꯌꯥꯟ ꯅꯦꯁꯅꯦꯜ ꯀꯣꯡꯒ꯭ꯔꯦꯁ, INCꯒꯤ ꯂꯥꯛꯏꯕ ꯄꯣꯂꯤꯇꯤꯛꯁ ꯑꯁꯤ ꯑꯩꯈꯣꯏ ꯑꯦꯄꯤꯁꯃꯦꯟ ꯄꯣꯂꯤꯇꯤꯛꯁ ꯍꯥꯏꯅ ꯏꯟꯗꯤꯌꯥꯒꯤ ꯅꯦꯁꯅꯦꯜ ꯄꯣꯂꯤꯇꯤꯛꯁꯀꯤ, ꯃꯔꯨꯑꯣꯏꯅ ꯃꯦꯟ ꯁ꯭ꯇ꯭ꯔꯤꯝ ꯄꯣꯂꯤꯇꯤꯛꯁꯇ ꯃꯥꯏꯅꯣꯔꯤꯇꯤꯒꯤ ꯚꯣꯠ ꯕꯦꯡꯛ ꯑꯃ ꯁꯥꯒꯠꯅꯕ, ꯚꯣꯠ ꯃꯌꯥ ꯃꯇꯝ ꯈꯛ ꯌꯧꯔꯀꯥꯟꯗ ꯃꯈꯣꯏꯒꯤ ꯚꯣꯠ ꯕꯦꯡꯛ ꯑꯃ ꯐꯪꯅꯅꯕ ꯍꯣꯠꯅꯔꯝꯕꯗꯒꯤ ꯃꯗꯨꯒꯤ ꯌꯥꯝꯅ ꯍꯟꯊꯕ ꯊꯥꯛꯀꯤ ꯔꯥꯖꯅꯤꯇꯤ ꯑꯗꯨ ꯃꯅꯤꯄꯨꯔꯒꯨꯝꯕ ꯌꯥꯝꯅ ꯁꯦꯟꯁꯤꯇꯤꯚ ꯑꯣꯏꯕ ꯑꯔꯨꯕ ꯁ꯭ꯇꯦꯠ ꯑꯁꯤꯗ ꯊꯣꯛꯏꯕ ꯊꯧꯗꯣꯛ ꯑꯁꯤꯗ ꯉꯁꯤꯗꯤ ꯚꯣꯠ ꯕꯦꯡꯛꯀꯤ ꯄꯣꯂꯤꯇꯤꯛꯁ ꯑꯗꯨ ꯏꯟꯗꯤꯌꯥꯒꯤ ꯃꯦꯟ ꯁ꯭ꯇ꯭ꯔꯤꯝꯒꯤ ꯄꯣꯂꯤꯇꯤꯛꯁꯇꯨꯒꯤ ꯄꯥꯔꯠ ꯑꯃ ꯑꯣꯏꯅ ꯃꯗꯨ ꯑꯦꯗꯣꯞ ꯇꯧꯔꯛꯄ ꯃꯅꯤꯄꯨꯔꯗ ꯃꯗꯨꯒꯤ ꯃꯃꯤ ꯑꯗꯨ ꯆꯥꯎꯅ ꯇꯥꯔꯛꯄ ꯑꯩꯈꯣꯏꯅ ꯎꯕ ꯐꯪꯉꯤ꯫ ꯃꯗꯨ ꯎꯕꯁꯤꯡꯒꯤ ꯃꯅꯨꯡꯗ ꯀꯣꯡꯒ꯭ꯔꯦꯁꯀꯤ ꯃꯈꯣꯏꯒꯤ ꯑꯦꯄꯤꯁꯃꯦꯟ ꯅꯠꯇ꯭ꯔꯒꯅ ꯚꯣꯠ ꯕꯦꯡꯛ ꯄꯣꯂꯤꯇꯤꯛꯁ ꯑꯗꯨ ꯎꯕ ꯉꯝꯕꯁꯤꯡꯒꯤ ꯃꯅꯨꯡꯗ ꯉꯁꯤꯗꯤ ꯑꯩꯈꯣꯏꯒꯤ ꯏꯔꯛꯇ ꯃꯇꯝ ꯑꯃꯗ ꯚꯦꯇꯔꯟ ꯀꯣꯡꯒ꯭ꯔꯦꯁ ꯑꯣꯏꯔꯝꯃꯒꯁꯨ ꯑꯩꯈꯣꯏꯒꯤ ꯏꯔꯛꯇ ꯑꯩꯈꯣꯏꯅ ꯑꯦꯁꯦꯠꯅꯤ ꯈꯟꯖꯕ, BJPꯅ ꯑꯦꯁꯦꯠꯅꯤ ꯈꯟꯖꯕ ꯁꯤꯖꯟ ꯄꯣꯂꯤꯇꯤꯁꯤꯌꯥꯟ ꯑꯃꯁꯨ ꯑꯣꯏꯔꯕ ꯑꯩꯈꯣꯏꯒꯤ ꯑꯣꯅꯔꯦꯕꯜ ꯃꯤꯅꯤꯁꯇꯔ ꯒꯣꯕꯤꯟꯗꯥꯁ ꯑꯅ ꯑꯩꯈꯣꯏ ꯍꯧꯈꯤꯕ ꯃꯥꯒꯤ ꯑꯣꯀꯦꯖꯟ ꯑꯃꯈꯛꯇ ꯊꯝꯕ ꯋꯥꯔꯣꯜꯗ ꯀꯣꯡꯒ꯭ꯔꯦꯁꯅ ꯃꯗꯨꯒꯤ ꯀ꯭ꯔꯤꯇꯤꯁꯥꯏꯁ ꯇꯧꯔꯛꯄ ꯑꯩꯈꯣꯏ ꯊꯦꯡꯅꯖꯩ꯫ ꯃꯗꯨ ꯂꯥꯏꯕꯛ ꯊꯤꯕꯅꯤ꯫ ꯃꯈꯣꯏꯅꯁꯨ ꯂꯥꯏꯕꯛ ꯊꯤꯕꯅꯤ ꯍꯥꯏ, ꯑꯩꯈꯣꯏꯅꯁꯨ ꯍꯥꯏꯒꯅꯤ꯫ ꯇꯧꯕꯇꯕꯨ ꯀꯣꯡꯒ꯭ꯔꯦꯁꯀꯤ ꯑꯁꯦꯡꯕ ꯋꯥꯔꯤ, ꯀꯣꯡꯒ꯭ꯔꯦꯁꯀꯤ ꯑꯁꯦꯡꯕ ꯄꯣꯂꯤꯇꯤꯛꯁꯇꯨꯗꯤ ꯀꯣꯡꯒ꯭ꯔꯦꯁꯇ ꯌꯥꯎꯔꯝꯕ ꯒꯣꯕꯤꯟꯗꯥꯁꯅ ꯈꯪꯗꯅ ꯀꯅꯥꯅ ꯈꯪꯒꯅꯤ? ꯁꯤꯃ ꯑꯩ ꯅꯝꯕꯔ 1 ꯊꯝꯖꯅꯤꯡꯉꯤ꯫ ꯑꯗꯨꯅ ꯀꯣꯡꯒ꯭ꯔꯦꯁ ꯄꯥꯔꯇꯤꯒꯤ ꯃꯔꯝꯗ ꯈꯪꯕ, ꯀꯣꯡꯒ꯭ꯔꯦꯁ ꯄꯥꯔꯇꯤꯒꯤ ꯁꯥꯟꯅꯔꯤꯕ ꯄꯣꯂꯤꯇꯤꯛꯁꯇꯨ ꯈꯪꯕ ꯒꯣꯕꯤꯟꯗꯥꯁꯅ ꯀꯣꯡꯒ꯭ꯔꯦꯁ ꯀ꯭ꯔꯤꯇꯤꯁꯥꯏꯁ ꯇꯧꯕꯗ ꯀꯣꯡꯒ꯭ꯔꯦꯁꯅ ꯄꯥꯈꯠꯄ ꯃꯥꯜꯂꯤ, ꯋꯥꯔꯧꯕ ꯃꯥꯜꯂꯤ꯫ ꯀꯣꯡꯒ꯭ꯔꯦꯁꯀꯤ ꯑꯁꯦꯡꯕ ꯄꯣꯂꯤꯇꯤꯛꯁ ꯄꯨꯝꯅꯃꯛ ꯍꯥꯏꯗꯣꯛꯂꯛꯀꯗ꯭ꯔꯥ ꯍꯥꯏꯗꯅ ꯄꯥꯈꯠꯄꯗꯒꯤ ꯑꯩꯈꯣꯏ ꯀꯣꯡꯒ꯭ꯔꯦꯁ ꯄꯥꯔꯇꯤꯅ ꯒꯣꯕꯤꯟꯗꯥꯁꯄꯨ ꯀ꯭ꯔꯤꯇꯤꯁꯥꯏꯁ ꯇꯧꯕꯅꯤ꯫ ꯃꯔꯝꯗꯤ 2027ꯒꯤ ꯏꯂꯦꯛꯁꯟ ꯐꯥꯎꯕ ꯏꯔꯥꯡ ꯁꯥꯟꯊꯍꯟꯅꯤꯡꯕ ꯃꯥꯜꯂꯤ ꯍꯥꯏꯗꯨꯅ ꯀꯣꯡꯒ꯭ꯔꯦꯁ ꯄꯥꯔꯇꯤꯅ ꯍꯥꯏꯕꯗ ꯀꯣꯡꯒ꯭ꯔꯦꯁ ꯄꯥꯔꯇꯤꯅ ꯋꯥꯔꯧꯔꯤꯕꯁꯤ ꯀꯔꯤꯒꯤꯅꯣ? ꯃꯗꯨꯗ ꯒꯣꯕꯤꯟꯗꯥꯁꯀꯨꯝꯕ ꯑꯃꯅ ꯍꯥꯏꯔꯛꯄꯗ ꯒ꯭ꯌꯥꯟ ꯋꯥꯠꯄꯒꯤꯅꯤ ꯍꯥꯏꯕ ꯄꯣꯠ ꯑꯁꯤ ꯀꯣꯡꯒ꯭ꯔꯦꯁ ꯄꯥꯔꯇꯤꯗ ꯑꯩꯈꯣꯏ BJPꯅ ꯊꯝꯅꯤꯡꯉꯤꯕꯗꯤ ꯃꯗꯨ ꯒꯣꯕꯤꯟꯗꯥꯁꯇ ꯒ꯭ꯌꯥꯟ ꯋꯥꯠꯄꯒꯤ ꯅꯠꯇꯦ, ꯒꯣꯕꯤꯟꯗꯥꯁꯇ ꯒ꯭ꯌꯥꯟ ꯍꯦꯟꯅ ꯌꯥꯎꯕ, ꯀꯣꯡꯒ꯭ꯔꯦꯁꯀꯤ ꯃꯔꯝꯗ ꯑꯩꯈꯣꯏꯅ ꯈꯪꯕꯗꯒꯤꯗꯤ ꯒꯣꯕꯤꯟꯗꯥꯁꯅ ꯍꯦꯟꯅ ꯈꯪꯕꯗꯨꯅ ꯃꯔꯝ ꯑꯣꯏꯔꯀꯥꯟꯗ ꯀꯣꯡꯒ꯭ꯔꯦꯁꯀꯤ ꯑꯁꯦꯡꯕ ꯁꯛꯇꯝꯗꯣ ꯒꯣꯕꯤꯟꯗꯥꯁꯅ ꯐꯣꯡꯗꯣꯛꯄꯅꯤ꯫ ꯃꯗꯨ ꯀꯣꯡꯒ꯭ꯔꯦꯁ ꯄꯥꯔꯇꯤꯅ ꯃꯗꯩꯗ ꯋꯥꯔꯧ ꯄꯨꯂꯧꯕ ꯂꯩꯇꯦ꯫ ꯑꯗꯣ ꯀꯔꯤꯒꯤꯅꯣ ꯀꯣꯡꯒ꯭ꯔꯦꯁꯅ ꯋꯥꯔꯧꯔꯤꯗꯤ ꯑꯃꯨꯛ? ꯃꯈꯣꯏꯗ ꯇꯁꯦꯡꯅ ꯀꯣꯡꯒ꯭ꯔꯦꯁꯀꯤ ꯑꯁꯦꯡꯕ ꯁꯛꯇꯝꯗꯨ ꯒꯣꯕꯤꯟꯗꯥꯁꯀꯨꯝꯕ ꯑꯃ ꯍꯥꯏꯔꯛꯄꯗ ꯄꯥꯜꯂꯕ꯭ꯔꯥ? ꯃꯣꯏꯗ ꯏꯐꯦꯛ ꯑꯣꯏꯔꯕ꯭ꯔꯥ ꯍꯥꯏꯕ ꯋꯥꯐꯝꯗꯨ ꯌꯥꯝꯅ ꯆꯤꯡꯅꯅꯤꯡꯉꯥꯏ ꯑꯣꯏ꯫ ꯑꯩꯈꯣꯏ ꯂꯩꯔꯤꯕ ꯐꯤꯕꯝꯁꯤꯗ ꯌꯥꯝꯅ ꯄꯣꯂꯤꯇꯤꯛꯁ ꯇꯧꯔꯒ ꯑꯩꯈꯣꯏ ꯃꯗꯨꯒꯤ ꯑꯋꯥꯏ ꯑꯈꯨꯝ ꯇꯧꯅꯕ ꯇꯧꯅꯗꯕ ꯌꯥꯝꯅ ꯁꯥꯡꯅ ꯑꯩꯈꯣꯏ ꯅꯩꯅꯔꯨꯗ꯭ꯔꯒꯁꯨ, ꯍꯟꯗꯛꯀꯤ ꯄꯥꯡꯊꯣꯛꯈꯤꯕ ꯄꯥꯔꯂꯥꯃꯦꯟꯠ ꯏꯂꯦꯛꯁꯟꯗ ꯑꯥꯎꯇꯔ ꯃꯅꯤꯄꯨꯔꯒꯤ ꯄꯥꯔꯂꯥꯃꯦꯟꯇꯔꯤ ꯁꯦꯒꯃꯦꯟꯠꯇ, ꯑꯩ ꯀꯥꯡꯂꯨꯞꯀꯤ ꯃꯃꯤꯡ ꯄꯜꯂꯣꯏ, ꯀꯥꯡꯂꯨꯞ ꯅꯥꯏꯅ ꯇꯧꯈꯤꯕ ꯚꯣꯠꯃꯛꯁꯨ ꯅꯠꯇꯦ꯫ ꯍꯥꯏꯔꯤꯕ ꯑꯥꯎꯇꯔꯒꯤ ꯚꯣꯠꯁꯤ ꯑꯩꯈꯣꯏ ꯂꯤꯁꯥꯡꯁꯤꯅ ꯎꯔꯒ ꯂꯥꯛꯏ, ꯀꯔꯝꯕ ꯚꯣꯠꯅꯣ, ꯀꯔꯝꯍꯥꯏꯅ ꯚꯣꯠ ꯄꯤ ꯍꯥꯏꯕꯁꯦ ꯀꯣ꯫ ꯑꯗꯨꯅ ꯃꯗꯨꯒꯤ ꯚꯣꯠꯇꯨ ꯀꯔꯝꯕ ꯃꯑꯣꯡꯗ ꯄꯤꯈꯤꯕꯒꯦ ꯍꯥꯏꯕꯗꯨ ꯑꯩꯈꯣꯏ ꯄꯨꯝꯅꯃꯛꯅ ꯈꯪꯉꯤ꯫ ꯏꯟꯗꯤꯌꯥꯟ ꯅꯦꯁꯅꯦꯜ ꯀꯣꯡꯒ꯭ꯔꯦꯁꯀꯤ ꯑꯜꯐ꯭ꯔꯦꯗꯅ ꯑꯩꯈꯣꯏꯅ ꯁꯧꯒꯠꯄ NPFꯀꯤ ꯀꯦꯟꯗꯤꯗꯦꯠ ꯖꯤꯅꯤꯠꯇꯒꯤ ꯚꯣꯠ ꯃꯁꯤꯡ ꯈꯔ ꯍꯦꯜꯂꯒ ꯚꯣꯠ ꯃꯥꯏ ꯄꯥꯛꯈꯤ꯫ ꯑꯗꯨ ꯆꯥꯎꯔꯕ ꯚꯣꯠꯀꯤ ꯁꯔꯨꯛ ꯑꯃꯈꯛ ꯑꯀꯛꯅꯕ ꯀꯥꯡꯂꯨꯞ ꯑꯃꯅ ꯊꯥꯗꯈꯤꯕꯒꯨꯝ ꯎꯕ꯫ ꯑꯗꯨꯅ ꯃꯔꯝ ꯑꯣꯏꯔꯀꯥꯟꯗ ꯏꯂꯦꯛꯇꯣꯔꯦꯜ ꯑꯣꯕ꯭ꯂꯤꯒꯦꯁꯟ ꯂꯩꯕ, ꯚꯣꯠ ꯄꯤꯔꯨꯕꯒꯤ ꯂꯃꯟ ꯇꯣꯜꯂꯤ ꯍꯥꯏꯅ ꯈꯟꯕ, ꯃꯈꯣꯏꯒꯤ ꯑꯦꯄꯤꯁꯃꯦꯟ ꯄꯣꯂꯤꯇꯤꯛꯁ, ꯃꯈꯣꯏꯒꯤ ꯚꯣꯠ ꯕꯦꯡꯛ ꯄꯣꯂꯤꯇꯤꯛꯁꯇꯨꯒꯤ ꯌꯦꯡꯉꯀꯥꯟꯗ ꯉꯁꯤ ꯔꯤꯄ꯭ꯔꯖꯦꯟ ꯇꯧꯔꯒ ꯆꯠꯂꯤꯕ MP ꯑꯃꯅ ꯁ꯭ꯇꯦꯠꯀꯤ ꯏꯟꯇꯔꯦꯁꯇ ꯋꯥ ꯉꯥꯡꯉꯨ ꯌꯥꯔꯛꯇꯕ ꯍꯥꯏꯕꯁꯦ, ꯃꯗꯨ ꯌꯥꯝꯅ ꯂꯥꯏꯕꯛ ꯊꯤꯕ ꯄꯣꯂꯤꯇꯤꯛꯁ ꯑꯃꯅꯤ ꯍꯥꯏꯗꯨꯅ BJPꯅ ꯑꯩꯈꯣꯏ ꯂꯧꯏ꯫ ꯑꯗꯨꯒ ꯀꯣꯡꯒ꯭ꯔꯦꯁꯅ ꯑꯩꯈꯣꯏ ꯍꯥꯏꯔꯤꯕ ꯇꯧꯔꯤꯕ ꯃꯌꯥꯝꯁꯤꯗꯩꯁꯤꯗ, ꯍꯣꯏ, ꯁꯔꯀꯥꯔꯒꯤ ꯑꯣꯏꯕ ꯋꯥꯐꯝꯁꯤꯡ ꯉꯁꯤ ꯐꯥꯎꯕꯗ ꯁ꯭ꯔꯤ N ꯕꯤꯔꯦꯟꯅ ꯂꯨꯆꯤꯡꯉꯤꯕ ꯁꯔꯀꯥꯔ ꯑꯁꯤꯅ, ꯑꯣꯅꯔꯦꯕꯜ ꯆꯤꯐ ꯃꯤꯅꯤꯁꯇꯔ ꯃꯁꯥꯅ ꯇꯣꯉꯥꯟ ꯇꯣꯉꯥꯟꯕ ꯄ꯭ꯂꯦꯠꯐꯣꯝꯗ ꯍꯥꯏꯔꯤꯕ ꯋꯥꯐꯝꯁꯤꯡ ꯑꯁꯤꯗ ꯑꯩꯈꯣꯏ ꯄꯨꯟꯅ ꯈꯪꯃꯤꯟꯅꯕ ꯌꯥꯕꯁꯤ ꯑꯩꯈꯣꯏ ꯇꯣꯉꯥꯟ ꯇꯣꯉꯥꯟꯕ ꯗꯤꯕꯦꯠꯇ, ꯇꯣꯉꯥꯟ ꯇꯣꯉꯥꯟꯕ ꯄ꯭ꯔꯦꯁ ꯀꯟꯐꯔꯦꯟꯁꯇ ꯑꯩꯈꯣꯏ ꯍꯥꯏꯅꯔꯤꯕ ꯃꯔꯝꯁꯤꯡ, ꯏꯔꯥꯡ ꯑꯁꯤ ꯍꯧꯔꯛꯄꯒꯤ ꯃꯔꯝꯁꯤ ꯑꯃꯅ ꯑꯃ ꯍꯥꯏꯕ, ꯑꯃꯅ ꯑꯃ ꯍꯥꯏꯕ, ꯑꯃꯅ ꯑꯃ ꯍꯥꯏꯕꯁꯤꯗ BJPꯒꯤ ꯃꯥꯏꯀꯩꯗꯒꯤ, ꯁꯔꯀꯥꯔꯒꯤ ꯃꯥꯏꯀꯩꯗꯒꯤ ꯉꯁꯤ ꯍꯥꯏꯈꯤꯕ ꯃꯔꯝ ꯑꯃ ꯃꯗꯨ ꯂꯥꯜꯂꯤ ꯍꯥꯏꯗꯅ ꯑꯩꯈꯣꯏ ꯃꯗꯨꯒꯤ ꯀꯩꯅꯣ ꯂꯩꯇꯦ꯫ ꯉꯔꯥꯡ ꯉꯥꯡꯉꯝꯕ ꯃꯔꯝ ꯑꯃ ꯁꯨ ꯑꯩꯈꯣꯏꯅ ꯃꯗꯨ ꯑꯃꯅ ꯑꯃꯕꯨ ꯀꯛꯄꯒꯤ ꯋꯥꯐꯝ ꯂꯩꯇꯦ꯫ ꯂꯩꯔꯤꯕ ꯐꯤꯕꯝ ꯑꯁꯤ ꯌꯥꯝꯅ ꯂꯨꯕ, ꯁꯦꯟꯁꯤꯇꯤꯚ ꯑꯣꯏꯕ, ꯃꯔꯝ ꯄꯨꯝꯅꯃꯛꯅ ꯄꯨꯟꯁꯤꯜꯂꯒ ꯁꯦꯝꯕ꯫ ꯉꯁꯥꯏꯒꯤ ꯑꯩꯈꯣꯏꯅ ꯂꯩꯔꯤꯕ ꯁꯔꯀꯥꯔ ꯑꯁꯤꯅ, BJPꯅ ꯂꯤꯗ ꯇꯧꯕꯁꯤꯗꯤ, N ꯕꯤꯔꯦꯟꯒꯤ ꯁꯔꯀꯥꯔ ꯑꯁꯤꯅ ꯑꯩꯈꯣꯏꯒꯤ ꯊꯦꯡꯅꯔꯤꯕꯁꯤ ꯃꯌꯥꯝ ꯄꯨꯝꯅꯃꯛꯅ ꯏꯔꯥꯡꯁꯤꯒꯤ ꯍꯧꯔꯛꯐꯝ ꯅꯩꯅꯕ ꯀꯥꯟꯗ ꯑꯃꯅ ꯑꯃ ꯍꯥꯏꯕ, ꯑꯃꯅ ꯑꯃ ꯍꯥꯏꯕ ꯍꯥꯏꯕꯁꯤꯗꯩꯁꯤꯗ ꯁ꯭ꯇꯥꯝ, ꯑꯩꯈꯣꯏꯒꯤ ꯑꯣꯅꯔꯦꯕꯜ ꯆꯤꯐ ꯃꯤꯅꯤꯁꯇꯔ ꯁ꯭ꯔꯤ N ꯕꯤꯔꯦꯟꯅ ꯉꯁꯤ ꯍꯥꯏꯈꯤꯕ ꯋꯥꯐꯝ ꯑꯃ, "ꯑꯩ ꯂꯥꯜꯂꯦ, ꯉꯔꯥꯡ ꯍꯥꯏꯈꯤꯕꯗꯣ" ꯍꯥꯏꯕ ꯋꯥꯐꯝ ꯑꯃ ꯉꯁꯤ ꯐꯥꯎꯕ ꯑꯩꯈꯣꯏ ꯂꯩꯔꯝꯃꯣꯏ ꯍꯥꯏꯅ ꯈꯜꯂꯤ꯫ ꯃꯔꯝꯗꯤ ꯀꯔꯤꯒꯤꯅꯣ? ꯀꯝꯕꯤꯅꯦꯁꯟ ꯑꯣꯐ ꯑꯣꯜ ꯐꯦꯛꯇꯔꯁ, ꯃꯁꯤ ꯐꯦꯛꯇꯔꯁ ꯃꯌꯥꯝ ꯑꯃꯈꯛꯅ ꯄꯨꯜꯂꯒ ꯑꯩꯈꯣꯏ ꯊꯦꯡꯅꯔꯛꯄꯅꯤ꯫ ꯏꯂꯤꯒꯦꯜ ꯃꯥꯏꯒ꯭ꯔꯦꯟꯠꯀꯤ ꯋꯥꯐꯝꯁꯤ ꯍꯟꯀꯠꯅ ꯌꯦꯡꯉꯒꯗꯤ ꯁꯣꯛ ꯀꯌꯥꯗꯒꯤꯅꯣ ꯑꯩꯈꯣꯏꯅ ꯌꯦꯡꯗꯣꯔꯤꯁꯦ? ꯏꯂꯤꯒꯦꯜ ꯃꯥꯏꯒ꯭ꯔꯦꯟꯠꯀꯤ ꯋꯥꯐꯝꯁꯦ, ꯁꯨꯒꯤ ꯋꯥꯐꯝꯁꯤ ꯀꯔꯝꯕ ꯆꯍꯤꯗꯒꯤꯅꯣ ꯑꯩꯈꯣꯏꯅ ꯌꯦꯡꯗꯣꯔꯤꯕꯁꯦ? ꯑꯩꯈꯣꯏꯅ ꯉꯁꯤ ꯏꯟꯀ꯭ꯔꯣꯆꯔꯁꯤꯡ, ꯖꯪꯒꯜ, ꯑꯩꯈꯣꯏꯒꯤ ꯄ꯭ꯔꯣꯇꯦꯛꯇꯦꯠ ꯅꯠꯇ꯭ꯔꯒꯅ ꯔꯤꯖꯥꯔꯚ ꯐꯣꯔꯦꯁꯇ ꯏꯟꯀ꯭ꯔꯣꯆꯔ ꯂꯩꯕꯒꯤ ꯋꯥꯐꯝꯁꯤ ꯀꯔꯝꯕ ꯆꯍꯤꯗꯒꯤꯅꯣ ꯑꯩꯈꯣꯏꯅ ꯌꯦꯡꯗꯣꯔꯤꯕꯁꯦ? ꯑꯗꯨꯒ ꯂꯥꯛꯏꯕ ꯁ꯭ꯇꯦꯠ ꯑꯁꯤꯗ ꯑꯩꯈꯣꯏꯒꯤ ꯑꯥꯏꯗꯦꯟꯇꯤꯇꯤ ꯄꯣꯂꯤꯇꯤꯛꯁꯇ ꯇꯧꯅꯔꯛꯄ ꯀꯥꯟꯗ, ꯑꯩꯈꯣꯏꯒꯤ ꯀꯥꯡꯂꯨꯞꯁꯤꯡ ꯍꯤꯡꯗꯕ ꯌꯥꯗꯦ ꯍꯥꯏꯗꯅ ꯁ꯭ꯇ꯭ꯔꯒꯜ ꯇꯧꯔꯛꯄ ꯀꯥꯟꯗ ꯊꯦꯡꯅꯔꯤꯕ ꯌꯥꯝꯅ ꯀꯝꯄ꯭ꯂꯦꯛꯁ ꯑꯣꯏꯕ ꯏꯁꯨꯁꯤꯡ ꯑꯁꯤ ꯀꯅꯥꯒꯤ ꯃꯇꯝꯗꯒꯤ ꯍꯧꯕꯅꯣ, ꯀꯃꯥꯏꯅ ꯍꯧꯕꯅꯣ ꯍꯥꯏꯕꯁꯦ ꯑꯩꯈꯣꯏ ꯉꯁꯤꯁꯨ ꯄ꯭ꯂꯦꯠꯐꯣꯔꯝ ꯑꯁꯤꯗꯒꯤ ꯍꯦꯛꯇ ꯑꯋꯥꯏ ꯑꯈꯨꯝ ꯇꯧꯔꯒ ꯃꯈꯣꯏꯗ ꯑꯩꯈꯣꯏ ꯂꯪꯁꯤꯟꯅꯅꯤꯡꯗꯦ꯫ ꯃꯗꯨꯒꯤ ꯐꯖꯗꯕ ꯄꯣꯂꯤꯇꯤꯛꯁ, ꯃꯗꯨꯒꯤ ꯑꯋꯥꯏ ꯑꯈꯨꯝꯗꯣ ꯑꯩꯈꯣꯏꯅ ꯉꯁꯤ ꯉꯥꯡꯉꯤꯕꯁꯦ ꯃꯈꯣꯏꯅ ꯑꯃꯨꯛ ꯍꯌꯦꯡ ꯁꯦꯡꯗꯣꯔꯛꯄꯅꯤ꯫ ꯑꯗꯨꯅ ꯄ꯭ꯔꯖꯥꯅꯗꯤ ꯑꯩꯈꯣꯏ ꯃꯁꯦ ꯄꯣꯂꯤꯇꯤꯛꯁ ꯇꯧꯗꯨꯅ ꯂꯩꯔꯦ ꯍꯥꯏꯗꯅ ꯑꯩꯈꯣꯏꯗ ꯕ꯭ꯂꯦꯝ ꯇꯧꯔꯛꯄ ꯌꯥꯏ꯫ ꯑꯗꯨꯅ BJPꯅ ꯈ꯭ꯋꯥꯏꯗꯒꯤ ꯀꯤꯖꯔꯤꯕꯁꯦ ꯑꯩꯈꯣꯏ ꯀꯣꯡꯒ꯭ꯔꯦꯁꯀꯤ ꯄꯥꯔꯇꯤ ꯄꯣꯂꯤꯇꯤꯛꯁꯇꯨꯗ ꯑꯩꯈꯣꯏꯅ ꯑꯋꯥꯏ ꯑꯈꯨꯝ ꯇꯧꯕꯒꯤ ꯃꯈꯣꯏꯕꯨ ꯀꯩꯅꯣ ꯇꯧꯕꯗꯨ ꯅꯠꯇꯦ꯫ ꯑꯩꯈꯣꯏꯅ ꯀꯤꯔꯤꯕꯁꯦ ꯃꯅꯤꯄꯨꯔ ꯄ꯭ꯔꯖꯥꯅ ꯀꯔꯤ ꯈꯜꯂꯝꯒꯗꯒꯦ, ꯄ꯭ꯔꯖꯥꯗ ꯀꯔꯤ ꯐꯥꯎꯔꯝꯒꯗꯒꯦ ꯍꯥꯏꯕꯗꯨ ꯑꯩꯈꯣꯏꯅ ꯃꯗꯨ ꯄ꯭ꯔꯖꯥꯕꯨ ꯂꯨꯅ ꯈꯟꯖꯕꯅ ꯃꯔꯝ ꯑꯣꯏꯔꯀꯥꯟꯗ ꯃꯗꯨ ꯌꯥꯝꯅ ꯁꯥꯡꯕ ꯏꯇꯤꯍꯥꯁꯇꯣ ꯑꯩꯈꯣꯏ ꯅꯩꯅꯔ ꯉꯥꯡꯗꯕꯅꯤ꯫ ꯇꯣꯉꯥꯟ ꯇꯣꯉꯥꯟꯕ ꯃꯔꯝ ꯄꯨꯝꯅꯃꯛꯅ ꯄꯨꯟꯁꯤꯜꯂꯀꯥꯟꯗ ꯉꯁꯤꯒꯤ ꯃꯅꯤꯄꯨꯔꯒꯤ ꯀ꯭ꯔꯥꯏꯁꯤꯁ ꯑꯁꯦ ꯂꯥꯛꯄꯅꯤ꯫ ꯃꯔꯝꯁꯤꯡ ꯑꯗꯨꯗꯒꯤ ꯈꯔ ꯍꯦꯟꯅ ꯂꯨꯝꯕ, ꯈꯔ ꯍꯦꯟꯅ ꯋꯦꯠ ꯂꯩꯕ ꯃꯔꯝ ꯑꯃꯅ ꯑꯩꯈꯣꯏ ꯆꯤꯐ ꯃꯤꯅꯤꯁꯇꯔꯒꯤ ꯑꯦꯗ꯭ꯔꯦꯁꯇ ꯅꯠꯇ꯭ꯔꯒꯅ ꯄꯥꯔꯂꯥꯃꯦꯟꯠꯇ ꯁ꯭ꯔꯤ ꯅꯔꯦꯟꯗ꯭ꯔ ꯃꯣꯗꯤꯒꯤ ꯑꯦꯗ꯭ꯔꯦꯁꯇ, ꯑꯃꯤꯠ ꯁꯥꯍꯒꯤ ꯑꯦꯗ꯭ꯔꯦꯁꯇ ꯄꯥꯎꯈꯨꯝ ꯄꯤꯕ ꯃꯇꯝꯗ ꯈꯔ ꯍꯦꯟꯅ ꯂꯨꯝꯕ ꯑꯦꯖꯦꯟꯗꯥ ꯑꯃꯗ ꯃꯥꯏꯑꯣꯟ ꯄꯤꯕꯒꯤ ꯃꯥꯒꯤ ꯃꯑꯣꯡ ꯂꯩ꯫ ꯑꯗꯨꯅ ꯑꯩꯈꯣꯏꯅ ꯍꯥꯏꯖꯔꯤꯕꯁꯤ, ꯑꯩꯈꯣꯏ ꯁꯦꯗꯨꯜ ꯇ꯭ꯔꯥꯏꯕ ꯗꯤꯃꯥꯟ ꯀꯃꯤꯇꯤꯒꯤ ꯍꯥꯏ ꯀꯣꯔꯠꯅ ꯇꯥꯈꯤꯕ ꯔꯨꯂꯤꯡ ꯑꯃꯒꯤ ꯑꯦꯒꯦꯟꯁꯇ ꯃꯇꯝ ꯅꯨꯃꯤꯠꯇꯨꯗ ꯑꯩꯈꯣꯏꯒꯤ ꯃꯐꯝ ꯈꯔꯗ, ꯆꯤꯡꯒꯤ ꯃꯐꯝ ꯈꯔꯗ ꯃꯗꯨꯒꯤ ꯑꯦꯒꯦꯟꯁꯇ ꯔꯤꯀꯃꯦꯟ ꯇꯧꯅꯅꯕ ꯄꯤꯔꯛꯄ ꯀꯩꯅꯣꯗꯨꯗ ꯑꯩꯈꯣꯏ ꯃꯗꯨꯒꯤ ꯑꯦꯒꯦꯟꯁꯇ ꯆꯠꯂꯤ꯫ ꯃꯗꯨꯒꯤꯗꯒꯤ ꯋꯥꯍꯧ ꯑꯃꯈꯛ ꯂꯥꯛꯏ ꯍꯥꯏꯕꯗꯨꯁꯨ, ꯋꯥꯊꯣꯛ ꯑꯃꯈꯛ ꯊꯣꯛꯈꯤꯕꯅꯤ ꯍꯥꯏꯕꯗꯨꯁꯨ, ꯃꯗꯨꯁꯨ ꯑꯗꯨꯝ ꯆꯨꯝꯕ ꯋꯥꯐꯝꯅꯤ꯫ ꯑꯗꯨꯒꯤ ꯃꯃꯥꯡꯗ ꯁꯔꯀꯥꯔ ꯑꯁꯤꯅ ꯋꯥꯔ ꯑꯣꯟ ꯗ꯭ꯔꯒꯁ ꯆꯪꯁꯤꯜꯂꯛꯄ ꯀꯥꯟꯗ, ꯁꯔꯀꯥꯔ ꯑꯁꯤꯅ ꯋꯥꯔ ꯑꯣꯟ ꯗ꯭ꯔꯒꯁ ꯆꯪꯁꯤꯜꯂꯛꯄ ꯀꯥꯟꯗ ꯑꯩꯈꯣꯏꯒꯤ ꯂꯩꯔꯤꯕ ꯗ꯭ꯔꯒꯀꯤ ꯕꯤꯖꯤꯅꯦꯁꯇ ꯌꯥꯎꯔꯒ ꯇꯧꯔꯤꯕꯁꯤꯡꯁꯤꯅ ꯀꯥꯡꯂꯨꯞ ꯅꯥꯏꯅ ꯁꯥꯒꯠꯅꯕ ꯍꯣꯠꯅꯔꯛꯄꯗꯒꯤ ꯃꯨꯛꯅꯕ ꯑꯃ ꯂꯩꯔꯦ ꯍꯥꯏꯕꯁꯤꯁꯨ ꯆꯨꯝꯕ ꯋꯥꯐꯝ ꯑꯃꯅꯤ꯫ ꯑꯩꯈꯣꯏꯅ ꯑꯩꯈꯣꯏꯒꯤ ꯃꯨꯚꯃꯦꯟꯠ ꯑꯃ ꯆꯠꯊꯅꯕ ꯍꯣꯠꯅꯔꯛꯄ ꯀꯥꯟꯗ, ꯏꯟꯗꯤꯖꯤꯅꯁ ꯄꯤꯄꯜꯁꯤꯡꯒꯤ ꯔꯥꯏꯠ, ꯃꯥꯒꯤ ꯑꯥꯏꯗꯦꯟꯇꯤꯇꯤ ꯀꯟꯅꯅꯕ ꯍꯣꯠꯅꯔꯛꯄꯒꯤ ꯃꯨꯚꯃꯦꯟꯠ ꯑꯃ ꯆꯠꯊꯔꯛꯄ ꯀꯥꯟꯗ ꯊꯦꯡꯅꯔꯤꯕ ILPꯒꯤ ꯃꯨꯚꯃꯦꯟꯠꯗꯒꯤ ꯍꯧꯔꯒ ꯑꯩꯈꯣꯏ ꯌꯥꯝꯅ ꯁꯥꯡꯅ ꯅꯩꯅꯗ꯭ꯔꯒꯁꯨ ꯃꯇꯦꯛ ꯈꯔ ꯑꯗꯨꯝ ꯑꯩꯈꯣꯏ ꯌꯦꯡꯕ ꯌꯥꯏ꯫ ꯃꯔꯝꯗꯤ 2015ꯗ ꯆꯨꯔꯥꯆꯥꯟꯄꯨꯔꯗ ꯅꯥꯏꯟ ꯗꯦꯗ ꯕꯣꯗꯤꯁ ꯂꯣꯏꯁꯤꯟꯗꯗꯅ ꯊꯅꯝꯕꯗꯨ ꯀꯔꯝꯕ ꯏꯍꯧꯗꯒꯤ ꯀꯃꯥꯏꯅ ꯇꯧꯗꯅ ꯂꯥꯛꯄ ꯃꯨꯚꯃꯦꯟꯠꯅꯣ? ꯃꯗꯨ ꯑꯩꯈꯣꯏ BJPꯒꯤ ꯃꯇꯝꯗ ꯍꯦꯛ ꯑꯩꯈꯣꯏꯒꯤ ꯑꯣꯅꯔꯦꯕꯜ ꯆꯤꯐ ꯃꯤꯅꯤꯁꯇꯔ ꯁ꯭ꯔꯤ N Biren ꯂꯨꯆꯤꯡꯕ ꯁꯔꯀꯥꯔ ꯑꯃ 2017ꯗ ꯂꯩꯕ ꯀꯥꯟꯗ ꯑꯩꯈꯣꯏꯅ ꯃꯗꯨ ꯔꯤꯖꯣꯜꯚ ꯇꯧꯅꯕ ꯍꯣꯠꯅꯈꯤꯕꯗꯣ, ꯃꯗꯨꯒꯤ ꯋꯥꯍꯧꯗꯨꯁꯨ is a part of the ꯑꯩꯈꯣꯏꯒꯤ ꯑꯥꯏꯗꯦꯟꯇꯤꯇꯤ ꯄꯣꯂꯤꯇꯤꯛꯁꯇ ꯃꯨꯛꯅꯔꯛꯄ, ꯑꯩꯈꯣꯏꯒꯤ ꯏꯁꯥꯒꯤ ꯑꯥꯏꯗꯦꯟꯇꯤꯇꯤ ꯀꯟꯅꯅꯕꯒꯤ ꯍꯣꯠꯅꯔꯛꯄ ꯃꯥꯒꯤ ꯃꯨꯛꯅꯕ ꯑꯗꯨꯗꯩꯗ ꯃꯇꯝ ꯆꯥꯅ ꯀꯣꯡꯒ꯭ꯔꯦꯁ ꯄꯥꯔꯇꯤꯅ ꯂꯣꯏꯁꯤꯜꯂꯝꯗꯕꯒꯤ ꯃꯩ ꯑꯃꯈꯛ ꯆꯨꯔꯒ ꯊꯅꯝꯕꯒꯤ ꯃꯩꯆꯥꯛ ꯑꯗꯨꯁꯨ ꯌꯥꯎꯗꯦ ꯍꯥꯏꯕꯁꯨ ꯌꯥꯔꯣꯏ꯫ ꯑꯗꯨꯅ ꯋꯥꯔ ꯑꯣꯟ ꯗ꯭ꯔꯒꯁ ꯑꯩꯈꯣꯏꯒꯤ ꯆꯠꯊꯔꯛꯄꯒꯤ ꯂꯥꯟ ꯑꯁꯤ ꯃꯦꯒꯤ ꯇꯥꯡ 3ꯒꯤ ꯃꯃꯥꯡ ꯇꯥꯡ 1, 2, ꯇꯥꯡ 29, 30 ꯈꯛꯇꯗ ꯋꯥꯔ ꯑꯣꯟ ꯗ꯭ꯔꯒꯁ ꯇꯧꯕ꯭ꯔꯥ? ꯋꯥꯔ ꯑꯣꯟ ꯗ꯭ꯔꯒꯁ ꯑꯁꯤ ꯁ꯭ꯂꯣꯒꯥꯟ ꯑꯃ ꯑꯣꯏꯅ ꯂꯥꯛꯄꯅꯤ꯫ ꯗ꯭ꯔꯒ ꯐꯥꯕꯒꯤ, ꯗ꯭ꯔꯒꯀꯤ ꯃꯥꯌꯣꯛꯇ ꯆꯠꯊꯔꯛꯏꯕꯁꯤ ꯂꯥꯟ ꯑꯁꯤꯗꯤ ꯁꯥꯡꯉꯕ ꯑꯩꯈꯣꯏꯒꯤ ꯚꯥꯔꯠꯀꯤ ꯑꯗꯨꯒꯨꯝꯂꯕ ꯑꯥꯏꯟ, ꯂꯣꯅ ꯌꯥꯕ ꯑꯥꯏꯟ ꯑꯁꯤ ꯑꯩꯈꯣꯏꯅ ꯃꯗꯨꯒꯤ ꯑꯥꯏꯟꯗꯨꯒꯤ ꯃꯅꯨꯡ ꯆꯟꯅ ꯆꯠꯊꯔꯛꯄ ꯁ꯭ꯇ꯭ꯔꯒꯜ ꯃꯨꯚꯃꯦꯟꯠ ꯑꯃꯈꯛꯇ, ꯃꯗꯨꯗ ꯕꯤꯖꯤꯅꯦꯁ ꯇꯧꯔꯤꯕ ꯈꯔꯅ ꯀꯥꯡꯂꯨꯞꯀꯤ ꯑꯣꯏꯕ ꯃꯤꯠꯌꯦꯡ ꯑꯃꯈꯛ ꯌꯦꯡꯉꯒ ꯑꯩꯈꯣꯏ ꯆꯠꯊꯔꯛꯈꯤꯕ ꯃꯌꯥꯝ ꯑꯗꯨ ꯌꯥꯝꯅ ꯄꯨꯂꯞ ꯄꯨꯟꯁꯤꯜꯂꯒ ꯉꯁꯤ ꯐꯥꯎꯕ ꯀꯣꯡꯒ꯭ꯔꯦꯁꯅ ꯎꯕ ꯉꯝꯗ꯭ꯔꯤ꯫ ꯎꯕ ꯉꯝꯗꯕ ꯃꯔꯝꯗꯤ ꯀꯔꯤꯒꯤꯅꯣ? ꯃꯈꯣꯏ ꯌꯥꯝꯅ ꯁꯥꯡꯅ ꯅꯩꯅꯗ꯭ꯔꯒꯁꯨ ꯀꯣꯡꯒ꯭ꯔꯦꯁꯅ 2002ꯒꯤꯗꯒꯤꯅ 2017 ꯐꯥꯎꯗ ꯃꯈꯣꯏꯒꯤ ꯆꯍꯤ 15ꯒꯤ ꯁꯥꯁꯣꯟ ꯑꯃꯈꯛ ꯂꯩꯔꯝꯃꯤ ꯍꯥꯏꯕꯁꯦ ꯉꯁꯤ ꯀꯣꯡꯒ꯭ꯔꯦꯁꯅ ꯃꯁꯤ ꯍꯧꯖꯤꯛ ꯑꯦꯛꯁꯦꯞ ꯇꯧꯕ ꯉꯝꯗ꯭ꯔꯦ꯫ ꯑꯩꯈꯣꯏꯒꯤ ꯁꯥꯁꯣꯟ ꯑꯃ ꯂꯩꯔꯝꯃꯤ, ꯑꯩꯈꯣꯏꯒꯤ ꯁꯥꯁꯣꯟꯗꯨꯒꯤ ꯃꯅꯨꯡꯗ ꯊꯣꯛꯈꯤꯕ ꯊꯧꯗꯣꯛ ꯋꯥꯊꯣꯛ ꯃꯌꯥꯝ ꯄꯨꯝꯅꯃꯛꯁꯦ ꯉꯁꯤ ꯀꯣꯡꯒ꯭ꯔꯦꯁꯅ ꯃꯣꯏꯁꯤ ꯄꯨꯝꯅꯃꯛ ꯀꯣꯟꯁꯦꯡꯅꯤ ꯍꯥꯏꯕꯒꯤ ꯋꯥꯈꯜ ꯑꯃꯈꯛ ꯃꯈꯣꯏꯗ ꯂꯩ꯫ ꯑꯗꯨꯅ ꯃꯗꯨꯒ ꯃꯔꯤ ꯂꯩꯅꯅ ꯑꯩꯅ ꯂꯦꯡꯕꯤ ꯂꯩꯔꯤꯕ ꯃꯦꯗꯤꯌꯥ ꯄꯥꯔꯁꯟꯁꯤꯡꯗ ꯊꯝꯅꯤꯡꯉꯤꯕ ꯋꯥꯐꯝꯗꯤ, ꯀꯣꯡꯒ꯭ꯔꯦꯁꯁꯦ ꯀꯌꯥꯝ ꯁꯦꯡꯕ ꯀꯣꯟꯁꯦꯡꯅꯣ ꯁꯤꯅꯤ꯫ ꯌꯥꯝꯅ ꯁꯥꯡꯅ ꯆꯠꯇ꯭ꯔꯒꯁꯨ 2017ꯒꯤ ꯏꯂꯦꯛꯁꯟꯗ ꯑꯩꯈꯣꯏꯒꯤ ꯏꯊꯛꯇ, BJPꯒꯤ ꯃꯊꯛꯇ ꯑꯩꯈꯣꯏ ꯑꯗꯨꯒꯨꯝꯂꯕ ꯂꯥꯜꯍꯧꯕ ꯂꯨꯞ, ꯁꯨꯗ ꯌꯥꯎꯔꯤꯕ ꯂꯥꯜꯍꯧꯕ ꯂꯨꯞ ꯑꯃꯈꯛꯀꯤ ꯑꯩꯈꯣꯏꯅ ꯃꯇꯦꯡ ꯅꯤꯈꯤ ꯍꯥꯏꯕ ꯑꯦꯂꯤꯒꯦꯁꯟ ꯑꯃꯈꯛ ꯑꯦꯐꯤꯗꯦꯚꯤꯠꯇ ꯌꯥꯎꯏ, ꯑꯗꯨ ꯑꯗꯥ ꯍꯥꯏꯗꯅ ꯉꯥꯡꯅꯕ ꯃꯌꯥꯝ ꯑꯃꯈꯛ ꯂꯩ꯫ 2017ꯒꯤ ꯏꯂꯦꯛꯁꯟꯗ ꯑꯩꯈꯣꯏꯅ ꯁꯨ ꯂꯥꯜꯍꯧꯕꯁꯤꯡꯒꯤ ꯃꯇꯦꯡ ꯂꯧꯔꯝꯃꯒꯗꯤ ꯑꯩꯈꯣꯏ ꯇꯔꯦꯠ, ꯆꯨꯔꯆꯥꯟꯄꯨꯔꯒꯤ ꯑꯩꯈꯣꯏꯒꯤ ꯀꯨꯀꯤ ꯇꯥꯕ ꯑꯦꯔꯤꯌꯥꯗ ꯂꯩꯔꯤꯕ ꯑꯦꯁꯦꯝꯕ꯭ꯂꯤ ꯁꯦꯒꯃꯦꯟ 10ꯗ 10 ꯀꯥꯔꯝꯃꯣꯏꯗ꯭ꯔꯣ? ꯑꯣꯟꯂꯤ BJPꯅ ꯀꯥꯈꯤꯗꯣ ꯑꯍꯨꯝ ꯈꯛꯇꯅꯤ꯫ 2017ꯗ ꯀꯣꯡꯒ꯭ꯔꯦꯁꯅ ꯇꯔꯨꯛ ꯀꯥꯏ꯫ ꯀꯣꯡꯒ꯭ꯔꯦꯁꯅ ꯀꯥꯔꯤꯗꯨꯗꯤ ꯀꯃꯥꯏꯅ ꯀꯥꯕꯅꯣ? ꯆꯨꯔꯆꯥꯟꯄꯨꯔꯒꯤ ꯚꯣꯠ ꯍꯥꯏꯁꯤ ꯉꯁꯤ ꯍꯥꯏꯖꯔꯤꯕ ꯆꯤꯗꯥꯅꯟꯗꯅ ꯚꯥꯏꯁ ꯄ꯭ꯔꯁꯤꯗꯦꯟ ꯑꯣꯏꯖꯔꯤꯕ ꯅꯠꯇ꯭ꯔ BJP Manipur ꯄ꯭ꯔꯗꯦꯁꯅ, ꯑꯩꯈꯣꯏꯗꯤ ꯏꯂꯦꯛꯇꯣꯔꯦꯜ ꯄꯣꯂꯤꯇꯤꯛꯁꯇ ꯌꯥꯎꯗꯅ ꯁꯔꯀꯥꯔ ꯄꯥꯏꯕꯒꯤ ꯚꯣꯠ ꯇꯧꯔꯛꯄꯁꯤꯗꯤ ꯑꯩꯈꯣꯏꯗꯤ ꯀꯨꯏꯗ꯭ꯔꯤ꯫ ꯑꯩꯈꯣꯏꯒꯤ ꯄꯥꯔꯇꯤꯅ ꯁꯔꯀꯥꯔ ꯄꯥꯏꯔꯒ ꯃꯁꯤꯡ 2017 ꯐꯥꯎ, 17ꯒꯤ ꯏꯂꯦꯛꯁꯟꯗ ꯐꯥꯎꯕ ꯑꯩꯈꯣꯏ 21 ꯈꯛꯇꯅꯤ ꯑꯩꯈꯣꯏꯅ ꯑꯍꯥꯟꯕ ꯀꯥꯕ꯫ 2012ꯀꯤ ꯏꯂꯦꯛꯁꯟꯗ, ꯑꯦꯁꯦꯝꯕ꯭ꯂꯤ ꯏꯂꯦꯛꯁꯟꯗ ꯌꯦꯡꯕꯤꯌꯣꯕ, ꯆꯨꯔꯥꯆꯥꯟꯄꯨꯔꯗ 7ꯇ 7 ꯀꯣꯡꯒ꯭ꯔꯦꯁꯅ ꯀꯥꯏ꯫ ꯃꯣꯏ ꯀꯃꯥꯏꯅ ꯀꯥꯔꯛꯄꯅꯣ? ꯃꯁꯤ ꯄꯨꯝꯅꯃꯛꯁꯦ ꯒꯣꯕꯤꯟꯗꯥꯁꯅ ꯈꯪꯉꯦꯕ꯫ ꯃꯗꯨ ꯍꯥꯏꯗꯣꯔꯛꯀꯅꯤꯅ ꯄꯥꯈꯠꯄꯗꯨꯅ ꯒꯣꯕꯤꯟꯗꯥꯁꯇ ꯒ꯭ꯌꯥꯟ ꯋꯥꯠꯂꯤ ꯍꯥꯏꯕꯅꯦꯕ꯫ ꯒꯣꯕꯤꯟꯗꯥꯁꯇ ꯑꯩꯈꯣꯏꯅ ꯈꯟꯖꯔꯤꯕꯅ BJPꯒꯤꯗꯤ ꯑꯦꯁꯦꯠꯅꯤ, BJPꯒꯤ ꯂꯤꯗꯔꯅꯤ, ꯀꯣꯡꯒ꯭ꯔꯦꯁꯀꯤ ꯃꯔꯝꯗ ꯒꯣꯕꯤꯟꯗꯥꯁꯅ ꯈ꯭ꯋꯥꯏꯗꯒꯤ ꯍꯦꯟꯅ ꯈꯪꯉꯦ ꯍꯥꯏꯕꯁꯤꯅꯤ ꯑꯩꯈꯣꯏꯅ ꯊꯝꯖꯅꯤꯡꯉꯤꯕꯁꯤ꯫ ꯑꯗꯨꯅ ꯀꯣꯡꯒ꯭ꯔꯦꯁꯅ ꯁꯤꯒꯨꯝꯕ ꯏꯂꯦꯛꯇꯣꯔꯦꯜ ꯑꯣꯕ꯭ꯂꯤꯒꯦꯁꯟ ꯂꯩꯕ ꯄꯣꯂꯤꯇꯤꯛꯁ ꯑꯩꯈꯣꯏ ꯄꯨꯝꯅꯃꯛꯅ ꯎꯏ꯫ 2027 ꯐꯥꯎꯕ ꯏꯔꯥꯡ ꯁꯥꯟꯊꯍꯟꯅꯤꯡꯉꯤ ꯍꯥꯏꯕꯁꯤ ꯀꯣꯡꯒ꯭ꯔꯦꯁꯀꯤ ꯑꯩꯈꯣꯏ ꯑꯗꯨꯒꯨꯝꯂꯕ ꯄꯣꯂꯤꯇꯤꯛꯁꯇꯨ ꯑꯥꯎꯇꯔꯒꯤ MPꯅ ꯖꯤꯔꯤꯒꯤ ꯊꯧꯗꯣꯛ ꯀꯟꯗꯦꯝ ꯇꯧꯗꯕꯁꯤꯅ ꯃꯌꯦꯛ ꯁꯦꯡꯅ ꯇꯥꯛꯏ꯫ ꯑꯁꯤꯒꯨꯝꯕ ꯑꯅꯦꯝꯕ ꯊꯥꯛꯀꯤ ꯄꯣꯂꯤꯇꯤꯛꯁ, ꯃꯅꯤꯄꯨꯔꯒꯤ ꯁꯦꯟꯁꯤꯇꯤꯚ ꯑꯣꯏꯕ, ꯊꯋꯥꯏ ꯃꯥꯡꯉꯕ ꯃꯤꯑꯣꯏ ꯂꯤꯁꯤꯡ ꯀꯌꯥꯒꯤ ꯑꯩꯈꯣꯏ ꯔꯤꯂꯤꯐ ꯀꯦꯝꯞꯇ ꯂꯩꯔꯤꯕ, ꯌꯨꯝ ꯂꯤꯁꯤꯡ ꯀꯌꯥ ꯃꯩ ꯆꯥꯛꯈ꯭ꯔꯕ, ꯑꯁꯤꯒꯨꯝꯕ ꯌꯥꯝ ꯁꯦꯟꯁꯤꯇꯤꯚ ꯑꯣꯏꯕ, ꯄꯥꯏꯐꯝ, ꯆꯥꯐꯝ, ꯂꯧꯐꯝ, ꯂꯣꯏꯁꯤꯟꯐꯝ ꯍꯦꯛꯇ ꯏꯔꯥꯏ ꯂꯥꯏꯅ ꯑꯍꯤꯡ ꯑꯃꯗ ꯍꯦꯛꯇ ꯐꯝꯃꯤꯟꯅꯔꯒ ꯍꯦꯛꯇ ꯂꯣꯏꯁꯤꯟꯕ ꯌꯥꯕ ꯊꯕꯛꯃꯛꯁꯨ ꯅꯠꯇꯕ, ꯁꯤꯒꯨꯝꯕ ꯌꯥꯝ ꯁꯦꯟꯁꯤꯇꯤꯚ ꯑꯣꯏꯕ ꯏꯁꯨ ꯑꯃꯈꯛꯇ ꯄꯣꯂꯤꯇꯤꯀꯦꯂꯥꯏꯁ ꯇꯧꯕꯁꯦ ꯇꯧꯕꯤꯅꯨ꯫ ꯒꯣꯕꯤꯟꯗꯥꯁꯅ ꯍꯥꯏꯔꯤꯕ ꯋꯥꯐꯝ ꯑꯗꯨ ꯒꯣꯕꯤꯟꯗꯥꯁꯅ ꯈꯪꯕꯒꯤ, ꯎꯕꯒꯤ ꯍꯥꯏꯕꯅꯤ, ꯑꯇꯣꯞꯄ ꯃꯤꯅ ꯍꯥꯏꯕ ꯅꯠꯇꯦ꯫ ꯑꯩꯅ ꯍꯥꯏꯕ ꯅꯠꯇꯦ, ꯑꯩꯈꯣꯏꯒꯤ ꯖꯦꯅꯔꯦꯜ ꯁꯦꯀ꯭ꯔꯦꯇꯔꯤꯅ ꯍꯥꯏꯕ ꯅꯠꯇꯦ ꯍꯥꯏꯕ ꯋꯥꯐꯝꯗꯨꯃꯈꯛꯀ ꯑꯩꯍꯥꯛ ꯊꯝꯖꯅꯤꯡꯉꯤ꯫ ꯌꯥꯝꯅ ꯗꯥꯏꯅꯥꯃꯤꯛ ꯑꯩꯈꯣꯏꯒꯤ ꯑꯣꯏꯕ ꯃꯣꯏꯒꯤ ꯂꯤꯗꯔ ꯃꯌꯥꯝ ꯑꯃ ꯂꯩ꯫ ꯃꯣꯏꯒꯤ ꯃꯌꯥꯝ ꯇꯥꯟꯅꯕꯤꯌꯨ, ꯑꯈꯪ ꯑꯍꯩ ꯃꯌꯥꯝ ꯇꯥꯟꯅꯕꯤꯌꯨ, ꯁꯤꯖꯟ ꯑꯣꯏꯕ ꯂꯤꯗꯔꯁ ꯃꯌꯥꯝ ꯇꯥꯟꯅꯕꯤꯔꯒ ꯌꯥꯝꯅ ꯀꯟꯁꯇ꯭ꯔꯛꯇꯤꯞ ꯑꯣꯏꯕ ꯑꯩꯈꯣꯏ ꯀꯩꯅꯣ ꯑꯃꯈꯛꯇ ꯃꯈꯣꯏꯅ ꯆꯍꯤ 15ꯒꯤ ꯇꯧꯔꯝꯕ ꯁꯥꯁꯣꯟꯗꯨꯁꯨ ꯌꯦꯡꯕꯤꯔꯒ, ꯌꯥꯝꯅ ꯁꯥꯡꯅ ꯏꯇꯤꯍꯥꯁ ꯅꯩꯅꯗ꯭ꯔꯒꯁꯨ, ꯑꯩꯈꯣꯏꯅ ꯂꯩꯖꯔꯤꯕ ꯆꯍꯤ 7ꯁꯤꯗ ꯑꯩꯈꯣꯏꯅ ꯊꯦꯡꯅꯔꯤꯕ ꯄ꯭ꯔꯣꯕ꯭ꯂꯦꯝ ꯃꯌꯥꯝꯁꯤꯡ ꯑꯁꯤꯁꯨ ꯌꯦꯡꯉꯒ, ꯁꯔꯀꯥꯔ ꯑꯁꯤꯅ ꯌꯦꯡꯉꯀꯥꯟꯗ ꯑꯩꯈꯣꯏ ꯀꯣꯡꯒ꯭ꯔꯦꯁꯅ ꯃꯗꯨꯒꯤ ꯀꯟꯁꯇ꯭ꯔꯛꯇꯤꯞ ꯁꯖꯦꯁꯟ ꯇꯧꯍꯟꯅꯤꯡꯉꯤ꯫ ꯂꯩꯔꯤꯕ ꯐꯤꯕꯝ ꯑꯁꯤ BJPꯒꯤ ꯑꯣꯏꯅ ꯀꯦꯟꯁꯔꯒꯨꯝꯕ ꯑꯅꯥꯕ ꯑꯃ ꯑꯩꯈꯣꯏ ꯂꯥꯌꯦꯡꯕꯒꯤ ꯑꯩꯈꯣꯏ ꯌꯥꯝ ꯑꯔꯨꯕ ꯊꯥꯛ ꯑꯃꯈꯛꯇ ꯑꯩꯈꯣꯏꯒꯤ ꯂꯥꯁ ꯁ꯭ꯇꯦꯖ ꯌꯧꯗ꯭ꯔꯤꯉꯩꯒꯤ ꯃꯔꯛꯀꯨꯝꯕ ꯅꯠꯇ꯭ꯔꯒꯅ ꯂꯥꯁ ꯁ꯭ꯇꯦꯖ ꯌꯧꯔꯕ꯭ꯔꯥ ꯍꯥꯏꯕꯒꯤꯁꯨ ꯑꯩꯈꯣꯏꯗ ꯅꯨꯡꯅꯥꯡꯕ ꯐꯥꯎꯕ, ꯃꯅꯤꯄꯨꯔ ꯀꯥꯏꯒꯗ꯭ꯔꯥ ꯍꯥꯏꯕꯒꯤ, ꯃꯅꯤꯄꯨꯔ ꯀꯥꯏꯕ ꯌꯥꯔꯣꯏ ꯍꯥꯏꯕꯒꯤ ꯆꯞ ꯆꯥꯕ ꯁ꯭ꯇꯦꯟ ꯑꯃꯈꯛ ꯑꯩꯈꯣꯏ ꯂꯧꯔꯀꯥꯟꯗ ꯊꯦꯡꯅꯕ ꯑꯩꯈꯣꯏꯒꯤ ꯑꯗꯨꯒꯨꯝꯂꯕ ꯁ꯭ꯇ꯭ꯔꯒꯜꯅꯤꯅ, ꯃꯁꯤ ꯁꯔꯀꯥꯔ ꯑꯁꯤꯅ ꯊꯦꯡꯅꯖꯔꯤꯕ, BJPꯅ ꯊꯦꯡꯅꯔꯤꯕ ꯄꯨꯝꯅꯃꯛ ꯑꯁꯤꯗꯩꯁꯤꯗ ꯑꯩꯈꯣꯏ ꯄꯨꯟꯅ in the interest of state, Manipur ꯀꯥꯏꯗꯅꯕ ꯍꯣꯠꯅꯃꯤꯟꯅꯅꯕ ꯍꯣꯠꯅꯕꯗ ꯀꯣꯡꯒ꯭ꯔꯦꯁꯅꯁꯨ ꯀꯟꯁꯇ꯭ꯔꯛꯇꯤꯞ ꯑꯣꯏꯕ ꯉꯁꯥꯏꯒꯤ ꯑꯣꯄꯣꯖꯤꯁꯟꯒꯤ ꯔꯣꯜꯗꯨ ꯂꯧꯕꯤꯔꯒ ꯑꯩꯈꯣꯏꯒꯤ ꯃꯗꯨꯒꯤ ꯁꯖꯦꯁꯟ ꯄꯤꯕꯅ ꯍꯦꯟꯅ ꯐꯒꯅꯤ ꯍꯥꯏꯕ ꯋꯥꯐꯝꯁꯤ ꯑꯩꯒꯤ ꯃꯥꯏꯀꯩꯗꯒꯤ ꯑꯍꯥꯟꯕ ꯑꯣꯏꯅ ꯑꯩ ꯊꯝꯖꯒꯦ꯫